ꯀꯧꯕ꯭ꯔꯨ ꯍꯥꯏꯕꯁꯤ ꯑꯩꯈꯣꯏꯒꯤ ꯃꯤꯇꯩꯒꯤ ꯇꯠꯅ ꯊꯥꯅ ꯌꯥꯗ꯭ꯔꯕ ꯃꯐꯝꯅꯤ꯫ ꯃꯁꯤ ꯀꯔꯤꯒꯤ ꯃꯔꯤ ꯂꯩꯅꯔꯤꯕꯅꯣ ꯍꯥꯏꯕꯗꯨ ꯑꯩ ꯈꯤꯇꯪ ꯊꯝꯖꯒꯦ꯫ ꯑꯗꯨꯉꯩꯒꯤ ꯋꯥꯔꯤꯅꯤꯀꯣ, ꯑꯩꯈꯣꯏꯒꯤ ꯀꯔꯤꯁꯨ ꯀꯅꯥꯁꯨ ꯂꯩꯇ꯭ꯔꯤꯉꯩꯗ ꯑꯃꯈꯛ ꯂꯩꯔꯝꯃꯦ꯫ ꯑꯃꯗꯨꯅꯦꯕ ꯑꯩꯈꯣꯏꯅ ꯉꯁꯤ ꯃꯄꯨ, ꯁꯦꯝꯕꯤꯕ ꯃꯄꯨ ꯍꯥꯏꯔꯤꯁꯦ꯫ ꯁꯦꯝꯕꯤꯕ ꯃꯄꯨꯁꯤꯒꯤ ꯃꯁꯥꯁꯤꯗ ꯀꯔꯤ ꯄꯛꯀꯦ ꯍꯥꯏꯕ ꯃꯇꯝꯗ ꯂꯥꯏꯄꯨꯡꯊꯧ ꯇꯔꯦꯠ ꯄꯛꯑꯦꯕ꯫ ꯂꯥꯏꯄꯨꯡꯊꯧ ꯇꯔꯦꯠꯁꯤꯒꯤ ꯃꯃꯤꯡꯗꯤ ꯑꯍꯥꯟꯕꯗ ꯑꯩꯈꯣꯏꯒꯤ ꯅꯣꯡꯄꯣꯛ ꯆꯤꯡꯈꯩ ꯑꯄꯥꯟꯕ, ꯑꯅꯤꯁꯨꯕꯗ ꯀꯧꯕ꯭ꯔꯨ ꯂꯥꯏ, ꯑꯩꯈꯣꯏꯅ ꯍꯧꯖꯤꯛ ꯍꯥꯏꯅꯔꯤꯕ ꯃꯐꯝꯁꯦ, ꯑꯅꯤꯁꯨꯕꯗ ꯈꯥꯅ ꯆꯥꯎꯕ ꯋꯥꯡꯕꯨꯂꯦꯟ, ꯃꯔꯤꯁꯨꯕꯗ ꯑꯩꯈꯣꯏꯒꯤ ꯊꯥꯡꯖꯤꯡ, ꯃꯉꯥꯁꯨꯕꯗ ꯑꯩꯈꯣꯏꯒꯤ ꯏꯔꯥꯏ ꯄꯨꯂꯤꯡ ꯂꯥꯏ, ꯑꯗꯩ ꯇꯔꯨꯛꯁꯨꯕꯗ ꯑꯩꯈꯣꯏꯒꯤ ꯂꯥꯏꯅꯤꯡꯊꯧ ꯄꯥꯡꯒꯜꯄ, ꯇꯔꯦꯠꯁꯨꯕꯗ ꯑꯩꯈꯣꯏꯒꯤ ꯁꯂꯥꯏꯂꯦꯟ ꯁꯤꯗꯕ ꯍꯥꯏꯁꯦ꯫ ꯁꯂꯥꯏꯂꯦꯟ ꯁꯤꯗꯕꯁꯤ ꯀꯅꯥꯅꯣ ꯍꯥꯏꯅ ꯍꯪꯕ ꯃꯇꯝꯗ, ꯁꯦꯝꯕꯤꯕ ꯃꯄꯨ ꯃꯥꯅ ꯑꯩꯈꯣꯏꯒꯤ ꯂꯩꯁꯦꯝꯂꯣꯟꯁꯤ ꯂꯣꯏꯔꯕ ꯃꯇꯨꯡꯗ, ꯃꯥꯅ ꯑꯍꯥꯟꯕ ꯃꯤꯠꯌꯦꯡ ꯁꯥꯈꯥꯏꯔꯛꯄꯗ ꯑꯍꯥꯟꯕ ꯎꯈꯤꯕ ꯃꯐꯝꯗꯨꯅꯦꯕ ꯑꯩꯈꯣꯏꯅ ꯉꯁꯤ ꯀꯧꯕ꯭ꯔꯨꯅ ꯍꯥꯏꯔꯤꯁꯦ꯫ ꯁꯤꯗꯩꯗ ꯃꯥꯅ ꯃꯥꯒꯤ ꯑꯣꯏꯒꯤ, ꯃꯥꯒꯤ ꯑꯩꯈꯣꯏꯒꯤ ꯌꯦꯠ ꯊꯪꯕ ꯅꯤꯡꯁꯥꯗꯒꯤ ꯄꯨꯊꯣꯛꯈꯤꯕꯤ ꯂꯩꯃꯔꯦꯜ ꯏꯃꯥꯁꯦ, ꯁꯤꯅꯤ ꯃꯥꯒ ꯂꯩꯃꯤꯟꯅꯔꯕ ꯃꯇꯨꯡꯗ ꯑꯩꯈꯣꯏꯒꯤ ꯀꯧꯕ꯭ꯔꯨꯒꯤ ꯆꯤꯡꯗꯣꯟꯗ ꯂꯩꯌꯥꯝꯁꯤꯡꯒꯤ ꯅꯤꯡꯊꯧ ꯄꯥꯜꯂꯒ ꯂꯩꯈꯤ ꯍꯥꯏꯕꯒꯤ ꯃꯥꯒꯤ ꯃꯤꯡꯊꯣꯟꯁꯦ ꯑꯩꯈꯣꯏꯅ ꯉꯁꯤꯐꯥꯎꯗ ꯂꯥꯏꯅꯤꯡꯊꯧ ꯁꯂꯥꯏꯂꯦꯟ ꯁꯤꯗꯕ ꯍꯥꯏꯅ ꯑꯩꯈꯣꯏꯅ ꯊꯣꯜꯂꯤꯕꯁꯦ꯫ ꯑꯗꯨꯅ ꯀꯪꯂꯩꯄꯥꯛꯁꯤ ꯃꯇꯝ ꯑꯃꯗ ꯏꯁꯤꯡꯅ ꯊꯨꯝꯃꯒ ꯂꯩꯔꯝꯕꯅꯤ꯫ ꯂꯩꯔꯝꯃꯕ ꯃꯇꯨꯡꯗ ꯀꯧꯕ꯭ꯔꯨ ꯆꯤꯡꯗꯣꯟꯗ ꯄꯥꯜꯂꯤꯗꯣ ꯂꯩꯌꯥꯝ ꯃꯌꯥꯝ ꯍꯥꯏꯅꯔꯤꯕ ꯏꯄꯥ ꯏꯄꯨꯁꯤꯅ ꯁꯩꯁꯛꯂꯝꯃꯤꯕ ꯑꯩꯈꯣꯏꯒꯤ ꯑꯋꯥꯡ ꯀꯧꯕ꯭ꯔꯨ ꯑꯆꯨꯞꯄ ꯂꯩꯃ ꯂꯥꯏ ꯈꯨꯟꯇꯥ ꯑꯍꯥꯟꯕ, ꯑꯩꯈꯣꯏꯒꯤ ꯂꯥꯡꯊ꯭ꯔꯩ ꯃꯎ ꯂꯤꯡꯂꯤꯕ ꯏꯂꯤꯛ ꯏꯄꯥꯟ ꯊꯥꯔꯤꯕ ꯑꯣ ꯂꯥꯏꯅꯤꯡꯊꯧ ꯍꯥꯏꯔꯤꯕꯁꯤ ꯑꯩꯈꯣꯏꯒꯤ ꯄꯨꯌꯥꯗ ꯐꯪꯗꯕ, ꯑꯩꯈꯣꯏꯒꯤ ꯏꯔꯝꯕ ꯅꯠꯇꯦꯀꯣ ꯃꯁꯦ꯫ ꯑꯩꯈꯣꯏ ꯂꯩꯌꯥꯝꯁꯤꯡꯗꯨꯅ ꯁꯛꯑꯝꯕ ꯏꯁꯩꯗꯣ ꯑꯩꯈꯣꯏꯒꯤ ꯖꯦꯅꯦꯔꯦꯁꯟ ꯇꯨ ꯖꯦꯅꯦꯔꯦꯁꯟ ꯊꯥꯡꯊꯔꯒ ꯉꯁꯤꯐꯥꯎꯗ ꯑꯩꯈꯣꯏꯅ ꯃꯁꯤꯒꯤ ꯃꯌꯦꯛꯁꯦ ꯇꯥꯕ ꯐꯪꯉꯤꯅꯦ꯫ ꯑꯗꯨꯅ ꯑꯩꯈꯣꯏꯒꯤ ꯃꯤꯇꯩ ꯍꯥꯏꯕ ꯐꯨꯔꯨꯞꯁꯤ ꯀꯃꯥꯏꯅ ꯑꯣꯏꯔꯛꯈꯤꯕꯅꯣ ꯍꯥꯏꯕ ꯀꯥꯟꯗ, ꯉꯁꯥꯏꯒꯤ ꯑꯩꯅ ꯇꯔꯦꯠ ꯄꯛꯑꯦ ꯍꯥꯏꯈꯤꯕꯗꯣ, ꯀꯔꯤꯁꯨ ꯂꯩꯔꯝꯗꯕꯗꯒꯤ ꯑꯣꯏꯔꯛꯄꯁꯦ ꯑꯩꯈꯣꯏꯅ ꯄꯛꯂꯛꯄ ꯀꯧꯋꯦꯕ꯫ ꯑꯗꯨꯅ ꯏꯄꯨꯡ ꯂꯣꯏꯅꯕꯗ ꯏꯅ ꯑꯃ ꯌꯥꯎꯔꯤꯗꯣ, ꯑꯗꯨꯗꯒꯤ ꯂꯧꯊꯣꯔꯛꯑꯒ ꯑꯗꯒꯤ ꯁꯟꯇꯣꯔꯛꯈꯤꯕ, ꯑꯗꯒꯤ ꯀꯪꯂꯩꯄꯥꯛꯇ ꯂꯩꯔꯝꯃꯤꯕ ꯏꯁꯤꯡꯁꯤ, ꯉꯁꯥꯏꯒꯤ ꯑꯩꯅ ꯄꯟꯖꯈꯤꯕ ꯂꯥꯏꯅꯤꯡꯊꯧ ꯇꯔꯦꯠꯇꯨꯒꯤ ꯃꯅꯨꯡꯗ ꯂꯥꯏꯅꯤꯡꯊꯧ ꯄꯥꯡꯒꯜꯕ ꯍꯥꯏꯁꯤꯅ ꯎꯇꯪ ꯉꯥ ꯍꯨꯠꯂꯒ ꯃꯥꯒꯤ ꯁꯥꯌꯣꯟꯁꯤ ꯑꯣꯜꯂꯒ ꯆꯤꯡꯅꯨꯡꯍꯨꯠ ꯍꯥꯏꯕ ꯃꯐꯝꯁꯤꯗ ꯏꯁꯤꯡꯁꯤ ꯆꯤꯊꯣꯛꯑꯒ ꯀꯪꯈ꯭ꯔꯕ ꯃꯇꯨꯡꯗ ꯑꯍꯥꯟꯕ ꯎꯕ ꯃꯐꯝꯗꯨꯕꯨ ꯃꯌꯥꯝꯅ ꯀꯪꯂꯥ ꯍꯥꯏꯔꯤꯁꯦ ꯁꯤꯅꯦꯕꯀꯣ꯫ ꯁꯤꯒꯤ ꯃꯃꯥꯡꯗ ꯃꯇꯝꯗꯨꯗ ꯊꯣꯜꯂꯝꯕꯁꯦ ꯀꯪꯂꯥ ꯊꯦꯟꯄꯨꯡ ꯍꯥꯏꯕꯅꯦꯕ꯫ ꯀꯪꯂꯥ ꯊꯦꯟꯄꯨꯡꯗꯒꯤ ꯀꯪꯂꯥ ꯂꯥꯛꯄ, ꯀꯪꯂꯥꯗꯒꯤ ꯂꯥꯏꯐꯝ ꯂꯥꯛꯄ, ꯂꯥꯏꯐꯝꯗꯒꯤ ꯀꯪꯂꯩꯄꯥꯛ ꯑꯣꯏꯈꯤꯕꯅꯦꯕꯀꯣ꯫ ꯑꯗꯨꯅ ꯃꯤꯇꯩꯒꯤꯗꯤ ꯃꯁꯤ ꯑꯩꯈꯣꯏ ꯊꯥꯗꯣꯛꯅꯕ ꯌꯥꯗ꯭ꯔꯕ ꯑꯩꯈꯣꯏꯒꯤ ꯑꯗꯨꯒꯨꯝꯕ ꯑꯩꯈꯣꯏꯒꯤ ꯍꯧꯔꯛꯐꯝꯅꯤ ꯍꯥꯏꯔꯤꯁꯦ ꯀꯧꯕ꯭ꯔꯨ ꯁꯂꯥꯏꯂꯦꯟ ꯁꯤꯗꯕꯒꯤ ꯈꯨꯕꯝꯁꯦ ꯁꯤꯅꯦꯕ ꯑꯩꯈꯣꯏꯅ ꯈꯣꯏꯔꯝꯕ ꯆꯠꯂꯤꯁꯦ꯫ ꯑꯗꯨꯅ ꯑꯩꯈꯣꯏꯒꯤ ꯃꯤꯇꯩ ꯍꯥꯏꯕ ꯐꯨꯔꯨꯞꯁꯤꯒꯤ ꯑꯩꯈꯣꯏꯒꯤ ꯃꯤꯡꯒꯧꯗ ꯏꯃꯥ, ꯏꯄꯥ, ꯏꯆꯦ, ꯏꯁꯨ, ꯏꯆꯥ ꯍꯥꯏꯅ ꯏꯅ ꯂꯣꯏꯅ ꯄꯛꯏꯁꯦ, ꯉꯁꯥꯏꯒꯤ ꯏꯄꯨꯡꯂꯣꯏ ꯑꯄꯛꯄꯗꯣ, ꯃꯥꯒꯤ ꯌꯥꯎꯔꯤꯕ ꯏꯗꯣ ꯑꯗꯨꯒꯤ ꯆꯥꯗꯥ ꯅꯧꯗꯥꯅꯤ ꯍꯥꯏꯕꯅꯦꯕ꯫ ꯑꯗꯨꯅ ꯑꯩꯈꯣꯏꯒꯤ ꯏꯄꯥ ꯏꯄꯨꯁꯤꯡꯅ ꯍꯥꯏꯕꯤꯔꯝꯕ ꯋꯥꯍꯩꯗ ꯑꯩꯈꯣꯏꯒꯤ ꯀꯪꯂꯩꯄꯥꯛꯇ ꯂꯩꯔꯤꯕ ꯃꯤꯇꯩ ꯐꯨꯔꯨꯞꯁꯦ ꯁꯂꯥꯏꯂꯦꯟ ꯁꯤꯗꯕꯒꯤ ꯃꯆꯥ ꯃꯁꯨꯁꯤꯡꯅꯤꯅ ꯍꯥꯏꯔꯝꯃꯤꯕꯗꯣ ꯁꯤ ꯂꯩꯕꯗꯨꯅꯅꯦꯕ꯫ ꯑꯗꯨꯅ ꯀꯧꯕ꯭ꯔꯨ ꯍꯥꯏꯕ ꯃꯐꯝꯁꯤ ꯑꯩꯈꯣꯏꯅ ꯑꯩꯈꯣꯏꯒꯤ ꯍꯧꯔꯛꯐꯝꯅꯤ, ꯑꯗꯨꯒ ꯑꯩꯈꯣꯏꯁꯦ ꯁꯤꯔꯕ ꯃꯇꯨꯡꯗꯁꯨ ꯀꯧꯕ꯭ꯔꯨꯗ ꯑꯃꯨꯛ ꯍꯜꯂꯦꯕ꯫ ꯑꯩꯈꯣꯏꯅ ꯀꯧꯕ꯭ꯔꯨ ꯈꯣꯏꯔꯝꯕ ꯆꯠꯂꯤꯁꯦ, ꯑꯩꯈꯣꯏꯁꯤ ꯃꯤꯑꯣꯏ ꯄꯣꯛ ꯑꯣꯏꯅ ꯄꯣꯛꯄꯤꯔꯛꯑꯦ, ꯍꯜꯍꯟꯕꯗ ꯀꯧꯕ꯭ꯔꯨꯗ ꯍꯜꯍꯟꯕꯤꯌꯨ ꯍꯥꯏꯕ ꯈꯣꯏꯔꯝꯕ ꯆꯠꯂꯤꯅꯦꯕ꯫ ꯑꯗꯨꯅ ꯑꯩꯈꯣꯏꯒꯤꯗꯤ ꯃꯤꯇꯩ ꯍꯥꯏꯕ ꯐꯨꯔꯨꯞꯁꯤꯒꯤꯗꯤ ꯇꯠꯅ ꯊꯥꯅ ꯌꯥꯗ꯭ꯔꯕ ꯑꯗꯨꯒꯨꯝꯕ ꯃꯐꯝꯅꯤ꯫ ꯑꯗꯨꯗ ꯅꯠꯇꯅ ꯑꯩꯈꯣꯏꯒꯤ ꯏꯄꯥ ꯏꯄꯨꯁꯤꯡꯅ ꯍꯥꯏꯕꯤꯔꯝꯕ ꯃꯥꯏꯀꯩ ꯉꯥꯛꯄ ꯂꯥꯏ ꯃꯔꯤ ꯍꯥꯏꯁꯤꯗ ꯀꯧꯕ꯭ꯔꯨꯅꯦ, ꯊꯥꯡꯖꯤꯡꯅꯦ, ꯃꯥꯔꯖꯤꯡꯅꯦ, ꯋꯥꯡꯕꯨꯂꯦꯟꯅꯦ꯫ ꯁꯤꯅ ꯂꯩꯁꯦꯝꯉꯩꯗꯒꯤ ꯑꯩꯈꯣꯏꯒꯤ ꯃꯥꯏꯀꯩ ꯃꯔꯤꯁꯤ ꯉꯥꯛꯑꯒ ꯁꯂꯥꯏ ꯇꯔꯦꯠ ꯍꯥꯏꯔꯤꯕꯁꯤꯒꯤ ꯆꯥꯗꯥ ꯅꯧꯗꯥꯁꯤꯕꯨ ꯅꯥꯎꯄꯤꯕꯤꯔꯛꯄ, ꯀꯣꯟꯕꯤꯔꯛꯄ ꯑꯗꯨꯒꯨꯝꯕ ꯂꯥꯏꯐꯝ ꯉꯥꯛꯇꯅꯤ꯫ ꯑꯗꯨꯅ ꯃꯁꯤ ꯑꯩꯈꯣꯏꯅ ꯆꯍꯤ 2 ꯃꯄꯨꯡ ꯐꯥꯔꯦ, ꯍꯦꯜꯂꯦꯀꯣ꯫ ꯁꯤ ꯈꯣꯏꯔꯝꯕ ꯐꯪꯉꯛꯇꯕ ꯍꯥꯏꯕꯁꯤ ꯃꯤꯇꯩ ꯑꯣꯏꯅ ꯍꯤꯡꯉꯤꯕ ꯐꯨꯔꯨꯞ ꯑꯩꯈꯣꯏꯒꯤ ꯍꯤꯡꯕꯒꯤ ꯍꯛꯁꯦ ꯊꯥꯗꯠꯄꯅꯦꯕ꯫ ꯑꯗꯨ ꯑꯩꯈꯣꯏꯅ ꯁꯤ ꯌꯥꯕ ꯉꯝꯃꯣꯏ ꯍꯥꯏꯗꯅ ꯑꯩꯈꯣꯏꯒꯤ ꯃꯤꯇꯩꯁꯤꯡꯒꯤ ꯑꯩꯈꯣꯏꯒꯤ ꯁꯥꯒꯣꯟꯅꯔꯒ ꯊꯃꯣꯏꯅꯨꯡꯗ ꯑꯆꯦꯠꯄ ꯊꯥꯒꯣꯟꯅꯔꯒ ꯀꯧꯕ꯭ꯔꯨ ꯆꯠꯇꯕ ꯌꯥꯔꯣꯏ ꯍꯥꯏꯕꯒꯤ ꯈꯣꯜꯂꯥꯎ ꯂꯥꯎꯔꯛꯏꯁꯤ ꯁꯤꯒꯤ ꯃꯔꯝꯁꯤ ꯂꯩꯕꯅꯅꯤ ꯍꯥꯏꯅ ꯑꯩꯈꯣꯏ ꯈꯪꯃꯤꯟꯅꯁꯤ꯫ ꯋꯥꯍꯩꯁꯤ ꯍꯥꯏꯔꯒ ꯑꯩ ꯂꯣꯏꯁꯤꯟꯖꯔꯒꯦ꯫ ꯑꯗꯨꯒ ꯊꯦꯡꯉꯁꯨ ꯊꯦꯡꯅ thank you. ꯑꯗꯨꯒ ꯑꯩ ꯁ꯭ꯂꯣꯒꯟ ꯑꯝꯇꯪ ꯂꯥꯎꯖꯔꯝꯒꯦ꯫ "ꯑꯩꯈꯣꯏ ꯀꯧꯕ꯭ꯔꯨ" ꯍꯥꯏꯔꯒ "ꯆꯠꯍꯟꯕꯤꯌꯨ"ꯅ ꯂꯥꯎꯒꯗꯕ꯫ ꯑꯩꯈꯣꯏ ꯀꯧꯕ꯭ꯔꯨ! ꯑꯩꯈꯣꯏ ꯀꯧꯕ꯭ꯔꯨ! ꯆꯠꯍꯟꯕꯤꯌꯨ! ꯑꯩꯈꯣꯏ ꯀꯧꯕ꯭ꯔꯨ! ꯆꯠꯍꯟꯕꯤꯌꯨ! ꯊꯥꯒꯠꯆꯔꯤ꯫